ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯈꯥꯗ ꯂꯩꯕ ꯁꯦꯟꯁꯁ ꯑꯣꯐ ꯏꯟꯗꯤꯌꯥꯅ ꯃꯅꯤꯄꯨꯔꯗ ꯏꯪ 2026ꯀꯤ ꯑꯦꯄ꯭ꯔꯤꯜꯗ ꯃꯤꯀꯣꯛ ꯊꯤꯔꯒ ꯂꯩꯔꯤꯕ ꯃꯤꯁꯤꯡꯒꯤ ꯗꯥꯇꯥꯗ ꯗꯦꯂꯤꯃꯤꯇꯦꯁꯟ ꯇꯧꯒꯅꯤ ꯍꯥꯏꯕꯁꯤ ꯂꯩꯄꯥꯛ ꯑꯁꯤꯒꯤ ꯌꯦꯜꯍꯧꯃꯤꯁꯤꯡ ꯃꯨꯠꯊꯠꯅꯕ ꯂꯥꯂꯣꯡ ꯑꯃꯅꯤ ꯍꯥꯏꯅ ꯃꯩꯇꯩ ꯃꯤꯇꯩ ꯇ꯭ꯔꯥꯏꯕ ꯌꯨꯅꯤꯌꯟꯒꯤ ꯌꯨꯊ ꯋꯤꯡꯅ ꯐꯣꯡꯗꯣꯔꯛꯂꯤ꯫ MMTUꯅ ꯉꯁꯤ ꯊꯥꯗꯣꯔꯛꯈꯤꯕ ꯆꯦꯔꯣꯜ ꯑꯃꯗ ꯃꯅꯤꯄꯨꯔꯗ ꯃ꯭ꯌꯥꯟꯃꯥꯔ, ꯕꯪꯒ꯭ꯂꯥꯗꯦꯁꯇꯒꯤ ꯆꯪꯂꯛꯂꯛꯄ ꯃꯤꯇꯣꯞ ꯃꯤꯌꯥꯟꯆꯥ ꯀꯌꯥ ꯂꯩ ꯍꯥꯏꯕꯁꯤ ꯄꯨꯝꯅꯃꯛꯅ ꯈꯪꯅꯔꯕ ꯋꯥꯐꯝꯅꯤ꯫ ꯃꯤꯇꯣꯞ ꯈꯟꯗꯣꯛꯇꯅ ꯁꯦꯟꯁꯁ ꯇꯧꯔꯒ ꯗꯦꯂꯤꯃꯤꯇꯦꯁꯟ ꯇꯧꯒꯅꯤ ꯍꯥꯏꯕ ꯋꯥꯔꯦꯞ ꯑꯁꯤ ꯅꯥꯀꯟ ꯅꯥꯃꯇꯒꯤ ꯌꯦꯡꯕ ꯑꯆꯧꯕ ꯑꯁꯣꯏꯕ ꯑꯃꯅꯤ꯫ ꯃꯤꯁꯤꯡ ꯍꯦꯟꯒꯠꯄꯒꯤ ꯆꯌꯦꯠꯅꯕ ꯂꯩꯕ ꯃꯐꯝꯗ ꯁꯦꯟꯁꯁ ꯄꯥꯡꯊꯣꯛꯄ ꯌꯥꯔꯣꯏ ꯍꯥꯏꯅ ꯁꯦꯟꯁꯁ ꯑꯣꯐ ꯏꯟꯗꯤꯌꯥ ꯑꯦꯛ 1948ꯅ ꯃꯌꯦꯛ ꯁꯦꯡꯅ ꯄꯜꯂꯤꯕꯁꯤ ꯏꯟꯗꯤꯌꯥ ꯂꯩꯉꯥꯛꯅ ꯎꯁꯤꯟꯅꯗ꯭ꯔꯤ꯫ ꯀꯨꯝꯖꯥ 2001ꯒꯤ ꯁꯦꯟꯁꯁꯇ ꯆꯥꯟꯗꯦꯜꯒꯤ ꯆꯄꯤꯀꯥꯔꯣꯡꯗ ꯆꯥꯗ 118 ꯍꯦꯟꯒꯠꯈꯤ꯫ ꯆꯨꯔꯆꯥꯟꯄꯨꯔ ꯑꯃꯗꯤ ꯁꯥꯏꯀꯣꯠꯇ ꯂꯩꯔꯤꯕ ꯈꯨꯟꯁꯤꯡꯗ ꯆꯍꯤ ꯑꯃꯗ ꯃꯐꯝ ꯀꯗꯥꯏꯗꯒꯤ ꯂꯥꯛꯄꯅꯣ ꯍꯥꯏꯕ ꯈꯪꯗꯕ ꯃꯤ 2000 ꯆꯥꯡꯗ ꯍꯦꯟꯒꯠꯂꯛꯂꯤ꯫ ꯃꯔꯝ ꯑꯁꯤꯅ ꯏꯪ 2001ꯒꯤ ꯁꯦꯟꯁꯁ ꯔꯤꯄꯣꯔꯠꯇ ꯌꯨꯝꯐꯝ ꯑꯣꯏꯔꯒ ꯗꯦꯂꯤꯃꯤꯇꯦꯁꯟ ꯇꯧꯕ ꯉꯝꯈꯤꯗꯦ꯫ ꯁꯦꯟꯁꯁ ꯑꯗꯨꯗ ꯁꯦꯅꯥꯄꯇꯤ ꯗꯤꯁꯇ꯭ꯔꯤꯛꯀꯤ ꯄꯨꯔꯨꯜꯗ ꯁꯕ ꯗꯤꯕꯤꯖꯟꯗ ꯃꯤꯁꯤꯡ ꯆꯥꯗ 168.78ꯒꯤ ꯆꯥꯡꯗ ꯍꯦꯟꯒꯠꯈꯤ꯫ ꯃꯥꯎ ꯃꯔꯥꯝ ꯁꯕ ꯗꯤꯕꯤꯖꯟꯗꯅ ꯃꯤꯁꯤꯡ ꯆꯥꯗ 143.12ꯒꯤ ꯆꯥꯡꯗ ꯍꯦꯟꯒꯠꯈꯤ꯫ ꯄꯥꯎꯃꯥꯇꯥꯗꯅ 122.64ꯒꯤ ꯆꯥꯡꯗ ꯍꯦꯟꯒꯠꯈꯤ꯫ ꯍꯦꯟꯒꯠꯈꯤꯕ ꯃꯤꯁꯤꯡꯒꯤ ꯆꯥꯡ ꯑꯁꯤꯗ ꯃꯃꯥ ꯑꯃꯅ ꯆꯍꯤ 12ꯗꯒꯤ ꯃꯌꯨꯝ ꯄꯥꯟꯗꯨꯅ ꯆꯍꯤ ꯑꯃꯗ ꯑꯉꯥꯡ ꯑꯅꯤꯔꯛ ꯄꯣꯛꯄꯒꯤ ꯐꯤꯕꯝꯗ ꯑꯣꯏꯔꯤ꯫ ꯃꯁꯤꯅ ꯃꯃꯥ ꯑꯃꯅ ꯑꯉꯥꯡ 20ꯗꯒꯤꯅ 24 ꯐꯥꯎꯕꯒꯤ ꯆꯥꯡꯗ ꯄꯣꯛꯄꯒꯤ ꯔꯦꯁꯤയോꯅꯤ꯫ ꯃꯥꯂꯦꯝꯒꯤ ꯑꯣꯏꯅ ꯋꯥꯔꯜꯗ ꯍꯦꯜꯊ ꯑꯣꯔꯒꯅꯥꯏꯖꯦꯁꯟꯒꯤ ꯃꯇꯨꯡ ꯏꯟꯅ ꯐꯨꯔꯨꯞ ꯑꯃꯒꯤ ꯑꯉꯥꯡ ꯄꯣꯛꯄꯒꯤ ꯆꯥꯡ ꯑꯁꯤ 2.1ꯅꯤ ꯍꯥꯏꯔꯤ꯫ ꯅꯦꯁꯅꯦꯜ ꯐꯦꯃꯤꯂꯤ ꯍꯦꯜꯊ ꯁꯔꯚꯦꯒꯤ ꯃꯇꯨꯡ ꯏꯟꯅ ꯃꯅꯤꯄꯨꯔꯒꯤ ꯑꯣꯏꯅ ꯃꯩꯇꯩꯁꯤꯡꯅ ꯑꯉꯥꯡ ꯄꯣꯛꯄꯒꯤ ꯆꯥꯡ ꯑꯁꯤ 1.77, ꯃꯨꯁꯂꯤꯝꯒꯤ ꯑꯣꯏꯅ 2.34, ꯑꯗꯨꯒ ꯈ꯭ꯔꯤꯁꯇꯤꯌꯟꯁꯤꯡꯒꯤ ꯑꯣꯏꯅ 2.94 ꯑꯣꯏꯔꯤ꯫ ꯐꯣꯔꯦꯅꯔ ꯑꯦꯛ 1946 ꯃꯅꯤꯄꯨꯔꯗ ꯀꯔꯤꯒꯤ ꯆꯠꯅꯗꯕꯅꯣ? ꯃꯤꯇꯣꯞ ꯆꯪꯂꯛꯄ ꯊꯤꯡꯅꯅꯕ ꯄꯥꯁꯄꯣꯔꯠ ꯑꯦꯛ 1920, ꯔꯦꯖꯤꯁꯇ꯭ꯔꯦꯁꯟ ꯑꯦꯛ 1939 ꯃꯅꯤꯄꯨꯔꯗ ꯆꯠꯅꯕꯒꯤ ꯃꯃꯤ ꯑꯃꯠꯇ ꯇꯥꯗ꯭ꯔꯤꯕꯅꯣ ꯍꯥꯏꯅ MMTUꯅ ꯍꯪꯂꯛꯂꯤ꯫